ꯇꯝꯅꯥꯅ, "ꯑꯩꯅ ꯑꯩꯒꯤ ꯍꯧꯈꯤꯕ ꯃꯃꯥꯡꯒꯤ ꯄꯨꯟꯁꯤꯗ ꯀꯩꯒꯤ ꯑꯁꯨꯛ ꯌꯥꯝꯅ ꯋꯥꯍꯜꯂꯒ ꯍꯤꯡꯉꯤꯅꯣ ꯍꯥꯏꯅ ꯏꯁꯥ ꯏꯇꯣꯝꯇ ꯑꯗꯨꯝ ꯋꯥꯔꯧꯖꯩ꯫ ꯑꯗꯨꯕꯨ ꯑꯋꯥꯕ ꯈꯨꯗꯤꯡ ꯃꯨꯊꯠꯄ ꯍꯩꯕ ꯅꯪꯅ ꯑꯩꯒꯤꯗꯃꯛꯇ ꯍꯤꯡꯕꯤꯔꯝꯕꯒꯤ ꯑꯣꯏꯔ ꯃꯥꯜꯂꯦ꯫" ꯑꯩꯁꯤꯕꯨ ꯑꯐꯕ ꯃꯤꯅꯤ ꯍꯥꯏꯒꯗ꯭ꯔꯥ? ꯑꯩ ꯐꯠꯇꯕ ꯊꯕꯛ ꯀꯌꯥ ꯑꯃ ꯇꯧꯔꯛꯈꯤ꯫ ꯑꯗꯨꯕꯨ ꯑꯩꯒꯤꯁꯨ ꯅꯪꯒ ꯊꯦꯡꯅꯔꯨꯕꯅ ꯑꯩ ꯏꯁꯥꯅ ꯇꯧꯈꯤꯕ ꯃꯌꯥꯝꯗꯣ ꯌꯥꯝ ꯊꯤꯅ ꯂꯥꯜꯂꯦ ꯍꯥꯏꯕ ꯈꯟꯊꯕ ꯉꯝꯈꯤꯕꯅꯤ꯫ ꯍꯣꯏ, ꯅꯪꯒ ꯊꯦꯡꯅꯔꯝꯗ꯭ꯔꯕꯁꯨ ꯑꯩ ꯋꯥꯈꯜ ꯇꯥꯔꯝꯕꯗꯤ ꯌꯥꯏ꯫ ꯑꯗꯨꯕꯨ ꯃꯇꯝ ꯂꯩꯇ꯭ꯔꯀꯥꯟ ꯄꯨꯝꯅꯃꯛ ꯃꯥꯡ ꯇꯥꯕ ꯃꯇꯨꯡꯗ ꯋꯥꯈꯜ ꯇꯥꯔꯛꯄꯗꯨꯒꯤ ꯀꯥꯟꯅꯕꯕꯨ ꯀꯩꯅꯣ? ꯍꯧꯈꯤꯕ ꯃꯃꯥꯡꯗ ꯑꯩꯅ ꯈꯥꯡꯈꯤꯕ ꯑꯋꯥꯕ ꯃꯌꯥꯝꯗꯣ ꯑꯩ ꯀꯃꯥꯏ ꯈꯥꯡꯂꯛꯈꯤꯒꯦ ꯈꯜꯂꯨꯕꯗ ꯉꯛꯄ ꯐꯥꯎꯏ꯫ ꯈꯪꯗꯦ꯫ ꯍꯧꯈꯤꯕꯒꯤ ꯋꯥꯔꯤꯁꯦ ꯊꯨꯞꯆꯟꯈ꯭ꯔꯒ ꯍꯧꯖꯤꯛꯇꯤ ꯅꯪ ꯑꯩꯒꯤꯁꯨ ꯑꯅꯧꯕ ꯄꯨꯟꯁꯤ ꯑꯃ ꯁꯦꯝꯒꯠꯁꯤ꯫ ꯑꯩꯅ ꯑꯐꯕ ꯂꯝꯕꯤ ꯁꯦꯝꯒꯠꯄ, ꯑꯗꯨꯒ ꯅꯪꯅ ꯑꯩꯒꯤ ꯇꯨꯡꯗ ꯊꯃꯣꯏ ꯄꯥꯏꯗꯨꯅ ꯏꯟꯅꯔꯛꯀꯗꯕ꯫ ꯑꯩꯁꯦ ꯌꯥꯝ ꯏꯁꯥꯒꯤ ꯑꯄꯥꯝꯕ ꯈꯛ ꯇꯧꯍꯟꯅꯤꯡꯕ ꯇꯥꯔꯗ꯭ꯔꯥ ꯍꯥꯏꯗꯤ ꯈꯪꯗꯦ꯫ ꯑꯩꯗꯤ ꯑꯩꯈꯣꯏ ꯑꯅꯤꯒꯤ ꯏꯆꯥꯁꯦ ꯅꯨꯄꯤ ꯄꯥꯝꯃꯤ꯫ ꯀꯩꯒꯤꯅꯣ ꯍꯥꯏꯁꯦ? ꯅꯣꯡꯃꯤ ꯅꯣꯡꯃꯤ ꯃꯥꯒꯤ ꯅꯨꯄꯤꯗ ꯑꯣꯟꯁꯤꯜꯂꯒ ꯃꯥꯂꯦꯝꯗ ꯈ꯭ꯋꯥꯏꯗꯒꯤ ꯃꯇꯤꯛ ꯆꯥꯕꯤ ꯅꯪꯒꯨꯝꯕꯤꯁꯦ ꯏꯆꯥ ꯅꯤꯉꯣꯜ ꯄꯣꯛꯑꯕꯗꯤ ꯅꯨꯄꯤ ꯑꯣꯏꯕꯤ ꯑꯃꯅ ꯃꯥꯂꯦꯝꯁꯤꯗ ꯂꯧꯔꯤꯕ ꯊꯧꯗꯥꯡꯁꯦ ꯅꯨꯄꯥꯗꯒꯤ ꯁꯔꯨꯛ 100 ꯍꯦꯜꯂꯦ ꯍꯥꯏꯕ ꯌꯥꯏ꯫ ꯅꯨꯄꯤꯅ ꯈꯨꯟꯅꯥꯏ ꯁꯦꯝꯕꯅꯤ, ꯑꯗꯨꯅ ꯅꯨꯄꯤ ꯑꯣꯏꯕꯤ ꯈꯨꯗꯤꯡꯃꯛ ꯃꯇꯤꯛ ꯆꯥꯕꯤ ꯑꯣꯏꯒꯗꯕꯅꯤ꯫ ꯅꯨꯄꯥ ꯑꯩꯈꯣꯏꯁꯨ ꯈꯨꯟꯅꯥꯏ ꯁꯦꯝꯕꯗ, ꯏꯃꯨꯡ ꯑꯃ ꯁꯦꯝꯕꯗ ꯌꯥꯎꯗꯦ ꯍꯥꯏꯕꯕꯨꯗꯤ ꯅꯠꯇꯦ꯫ ꯑꯗꯨꯕꯨ ꯑꯩꯈꯣꯏꯗꯤ ꯌꯨꯝꯒꯤ ꯑꯆꯧꯕ ꯚꯥꯔ ꯃꯌꯥꯝ ꯑꯃꯒꯤꯗꯃꯛꯇ ꯁꯦꯜ ꯇꯥꯜꯂꯨꯒꯅꯤ, ꯑꯗꯨꯒ ꯅꯨꯄꯤ ꯅꯣꯏꯅ ꯌꯨꯝꯗꯣ ꯌꯨꯝ ꯑꯣꯏꯅ ꯁꯦꯝꯒꯠꯀꯗꯕꯅꯤ꯫ ꯄꯨꯝꯅꯃꯛ ꯅꯥꯊꯩꯈ꯭ꯔꯒ ꯀꯔꯤꯒꯨꯝꯕ ꯑꯃ ꯈꯪꯅꯤꯡ ꯅꯤꯡꯁꯤꯡꯂꯛꯇꯨꯅ, "ꯉꯥꯏꯈꯣꯅꯦ, ꯕꯕꯥꯒ ꯏꯃꯥꯒꯗ ꯄꯥꯎ ꯍꯥꯏꯈ꯭ꯔꯕꯣ?" ꯑꯧ, ꯍꯥꯏꯗ꯭ꯔꯤꯌꯦ꯫ ꯍꯩꯃꯥ, ꯍꯥꯏꯔꯣꯗꯅ, ꯀꯩꯗꯧꯔꯤꯒꯦ? ꯍꯌꯦꯡ ꯆꯥꯛ ꯄꯨꯟꯅ ꯆꯥꯁꯦ ꯍꯥꯏꯗꯨꯗ ꯕꯕꯥ ꯏꯃꯥꯁꯨ ꯌꯥꯎꯗꯣꯏꯅꯤ꯫ ꯑꯗꯣ ꯍꯌꯦꯡꯗꯤ ꯐꯔꯛ ꯈꯤꯇꯪ ꯇꯥꯔꯅꯤ, ꯍꯪꯆꯤꯠ ꯑꯣꯏꯅ ꯍꯥꯏꯔꯁꯤ, ꯌꯥꯕ꯭ꯔꯣ? ꯍꯣꯏ, ꯌꯥꯏꯌꯦ꯫ ꯍꯌꯦꯡ ꯅꯠꯇ꯭ꯔꯁꯨ ꯁꯪꯕ ꯅꯨꯃꯤꯠ ꯑꯃꯗ ꯑꯗꯨꯝ ꯆꯥꯃꯤꯟꯅꯔꯒ ꯂꯣꯏꯔꯦ꯫ ꯑꯩ ꯐꯣꯟ ꯂꯧꯔꯨꯈꯤꯒꯦ, ꯑꯗꯨꯒ ꯍꯥꯏꯔꯒꯦ꯫ ꯉꯥꯏꯈꯣ, ꯉꯥꯏꯈꯣ, ꯁꯦ, ꯑꯩꯗꯒꯤ ꯑꯣꯏꯅ ꯇꯧꯔꯣ꯫ ꯑꯁꯤ ꯍꯥꯏꯔꯒ ꯃꯥꯒꯤ ꯐꯣꯟꯗꯣ ꯑꯣꯏꯅ ꯄꯤꯔꯛꯑꯝꯃꯤ꯫ ꯐꯣꯟ ꯇꯧꯔꯦ, ꯖꯣꯏꯅ ꯑꯣꯏꯅ ꯄꯥꯏꯈꯠꯂꯛꯏ꯫ ꯍꯜꯂꯣ, ꯏꯕꯨꯡꯉꯣ꯫ ꯕꯕꯥ, ꯑꯩꯅꯦ꯫ ꯏꯆꯦ, ꯑꯩꯗꯤ ꯏꯕꯨꯡꯉꯣ ꯃꯥꯜꯂꯨꯔꯦꯗꯅ꯫ ꯀꯔꯤ ꯂꯩꯔꯒꯦ? ꯁꯨꯝ ꯇꯧꯔꯛꯄ꯭ꯔꯣ ꯅꯪꯕꯣ? ꯁꯨꯝ ꯇꯧꯔꯛꯄꯅꯤ꯫ ꯏꯃꯥꯗꯤ ꯀꯥꯏ ꯆꯠꯈꯤꯒꯦ?" "ꯃꯅꯤꯡꯗ ꯂꯩꯈꯤꯕꯅꯤ꯫ ꯕꯕꯥ ꯄꯤꯔꯨꯒꯦꯀꯣ, ꯉꯥꯏꯍꯥꯛ ꯄꯥꯏꯌꯨ꯫" "ꯍꯣꯏ꯫" ꯖꯣꯏꯁꯨ ꯃꯅꯤꯡꯂꯣꯝꯗ ꯊꯕꯥꯒꯤ ꯃꯅꯥꯛꯇ ꯂꯥꯛꯑꯝꯃꯤ꯫ ꯊꯕꯥꯁꯨ ꯌꯦꯅꯈꯥꯗ ꯃꯈꯣꯡ ꯃꯈꯨꯠ ꯍꯥꯝꯗꯣꯛꯑꯝꯃꯤ, ꯏꯪꯈꯣꯜ ꯁꯨꯔꯨꯕꯒꯤ꯫ "ꯍꯩ, ꯃꯃꯥ, ꯁꯦ, ꯁꯦ, ꯅꯆꯥꯅꯨꯄꯤꯅ ꯑꯝꯇ ꯄꯥꯏꯔꯛꯑꯣꯌꯦ꯫ ꯀꯔꯤ ꯍꯥꯏꯅꯤꯡꯉꯤꯅꯣ ꯈꯪꯗꯦꯅꯦ꯫" ꯊꯕꯥꯁꯨ ꯃꯆꯥꯅꯤ ꯍꯥꯏꯗꯨꯗ ꯍꯔꯥꯎꯅ ꯃꯈꯨꯠ ꯑꯆꯣꯠꯄꯗꯣ ꯐꯅꯦꯛꯇꯨꯗ ꯀꯟꯊꯣꯛꯄꯣꯏ ꯇꯩꯊꯣꯛꯄꯣꯏ ꯇꯧꯔꯒ ꯖꯣꯏꯗꯒꯤ ꯃꯣꯕꯥꯏꯜꯗꯣ ꯂꯧꯔꯝꯃꯤ꯫ "ꯕꯦꯝꯃ, ꯀꯩꯗꯧꯔꯒꯦ ꯏꯆꯥꯕꯣ? ꯑꯩꯉꯣꯟꯗ ꯀꯔꯤ ꯍꯥꯏꯅꯤꯡꯒꯦ? ꯁꯨꯝ ꯇꯧꯔꯛꯄ꯭ꯔꯣ ꯅꯪꯕꯣ?" "ꯏꯃꯥ, ꯀꯩꯗꯧꯔꯝꯃꯤꯅꯣ?" "ꯈꯣꯡ ꯆꯥꯝꯊꯣꯛꯑꯝꯕꯅꯤ, ꯏꯪꯈꯣꯜꯗ ꯂꯩꯔꯨꯕ꯫" "ꯍꯪꯆꯤꯠꯁꯦ ꯕꯕꯥꯒ ꯏꯃꯥꯒ ꯁꯣꯝꯗ ꯂꯥꯛꯑꯣ꯫ ꯑꯌꯨꯛ ꯉꯟꯇꯥꯅ ꯏꯃꯥꯅ ꯆꯥꯛ ꯄꯨꯟꯅ ꯆꯥꯁꯦ ꯍꯥꯏꯌꯦ꯫ ꯃꯣꯏꯅꯁꯨ ꯍꯥꯏꯒꯦ, ꯑꯩꯅꯁꯨ ꯍꯥꯟꯅ ꯍꯥꯏꯈꯣꯅ ꯍꯥꯏꯔꯛꯄꯅꯤ꯫" "ꯏꯁ, ꯏꯀꯥꯏꯗ ꯂꯥꯛꯇꯧꯕ ꯑꯩꯈꯣꯏꯒꯤ ꯐꯤꯕꯝꯁꯤꯒ꯫ ꯂꯥꯛꯇꯕ ꯌꯥꯔꯣꯏꯀꯣ ꯏꯃꯥ, ꯄꯥꯎ ꯑꯃꯁꯨ ꯍꯥꯏꯒꯦꯅ ꯇꯧꯔꯛꯑꯝꯕꯅꯤ꯫" "ꯀꯔꯤ ꯂꯩꯔꯒꯦ? ꯍꯥꯏꯌꯨꯅꯦ, ꯍꯥꯏꯌꯨꯅꯦ꯫" "ꯑꯩ ꯍꯛꯆꯥꯡ ꯉꯝꯗꯦꯅ ꯗꯣꯛꯇꯔ ꯆꯠꯂꯨꯕ꯫" ꯍꯥꯏꯕ ꯂꯣꯏꯕꯒ ꯅꯪꯍꯧꯗꯦ, ꯊꯕꯥ ꯄꯥꯈꯠꯄꯅ ꯍꯥꯟꯅ ꯐꯤꯡꯉꯤ꯫ "ꯍꯥ? ꯀꯩꯗꯧꯔꯛꯏꯅꯣ? ꯀꯩꯅꯦ ꯍꯥꯏꯔꯛꯑꯒꯦ?" "ꯊꯥ ꯂꯦꯞꯄꯦꯅ ꯍꯥꯏꯔꯛꯏ ꯏꯃꯥ꯫" ꯄꯥꯈꯠꯂꯝꯕꯗꯒꯤ ꯃꯣꯃꯣꯟ ꯇꯧꯔꯛꯏ꯫ ꯍꯔꯥꯎꯃꯟꯕꯅ ꯃꯤꯍꯨꯜꯂꯨꯐꯥꯎ ꯃꯈꯣꯜ ꯊꯣꯛꯅ ꯆꯣꯡꯉꯤꯕꯅꯤ꯫ ꯊꯥꯖꯗꯕ ꯄꯥꯎꯁꯤꯗ ꯃꯈꯣꯏꯁꯨ ꯃꯆꯥꯅ ꯃꯌꯨꯝ ꯄꯥꯟꯈ꯭ꯔꯕ ꯃꯇꯨꯡ ꯐꯅ ꯀꯨꯏꯅ ꯅꯨꯡꯉꯥꯏꯕ ꯄꯥꯎꯁꯤ ꯇꯥꯕ ꯐꯪꯗꯕꯅ ꯃꯊꯥꯗꯤ ꯁꯥꯎꯔꯕꯅꯤ꯫ ꯑꯗꯨꯕꯨ ꯃꯊꯥꯁꯤꯃꯗꯤ ꯉꯁꯤꯗꯤ ꯀꯣꯛꯂꯦ꯫ ꯖꯣꯏꯗꯁꯨ ꯅꯣꯛꯂꯒ ꯌꯦꯡꯂꯛꯑꯝꯃꯤ, ꯑꯗꯨꯒ ꯃꯆꯥꯗꯁꯨ ꯁꯨꯝꯅ ꯍꯥꯏꯔꯤ, "ꯐꯔꯦꯗ, ꯆꯍꯤ ꯍꯦꯜꯂꯐꯥꯎ ꯄꯥꯎ ꯑꯝꯇ ꯇꯥꯍꯜꯂꯛꯇꯕꯁꯤꯗ ꯑꯩꯈꯣꯏꯗꯤ ꯅꯨꯡꯁꯥ ꯊꯤꯔꯨꯔꯕꯅꯤ꯫ ꯐꯔꯦ, ꯐꯔꯦ, ꯅꯨꯡꯉꯥꯏꯔꯦ, ꯅꯨꯡꯉꯥꯏꯔꯦ꯫ ꯀꯩ ꯀꯩ ꯆꯥꯅꯤꯡꯒꯦ ꯅꯪꯕꯣ?" "ꯀꯩꯝ ꯆꯥꯅꯤꯡꯗ꯭ꯔꯤꯗ, ꯆꯥꯕ ꯊꯛꯄ ꯅꯨꯡꯉꯥꯏꯇ꯭ꯔꯤꯌꯦ꯫ ꯍꯌꯦꯡ ꯆꯥꯅꯤꯡꯕ ꯀꯥꯟꯗ ꯍꯥꯏꯔꯛꯀꯦ꯫" "ꯍꯣ, ꯍꯣ, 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 ꯍꯣꯏ꯫ ꯑꯗꯨ ꯏꯔꯦꯟꯖꯅ ꯄꯣꯊꯥꯎꯀꯣ꯫ ꯑꯍꯥꯟꯕꯁꯤꯗ ꯑꯁꯣꯏ ꯑꯉꯥꯝ ꯌꯥꯎꯗꯅꯕ ꯍꯣꯠꯅꯁꯤ꯫" "ꯍꯣꯏ, ꯑꯩꯈꯣꯏ ꯏꯃꯥꯅꯁꯨ ꯍꯥꯏꯔꯝꯃꯦ ꯆꯦꯛꯁꯤꯟꯅꯕ꯫ ꯑꯗꯣ ꯏꯃꯥ, ꯍꯪꯆꯤꯠ ꯉꯟꯇꯥꯅ ꯂꯥꯛꯎꯀꯣ, ꯀꯩꯝ ꯄꯨꯔꯛꯀꯅꯨꯀꯣ꯫" "ꯏꯆꯥꯅ ꯆꯥꯅꯤꯡꯕ ꯑꯃꯗꯤ ꯂꯩꯅꯤꯡꯉꯤꯗ ꯏꯃꯥꯗꯤ꯫ ꯇꯣꯏꯅ ꯂꯥꯛꯄ ꯉꯝꯗꯕꯅꯤꯅ ꯂꯥꯛꯏꯉꯩꯗ ꯑꯃꯗꯤ ꯄꯨꯔꯛꯅꯤꯡꯉꯤ꯫" "ꯑꯗꯨ ꯑꯣꯏꯔꯒꯅ ꯍꯪꯒꯥꯝ ꯑꯅꯧꯕ ꯃꯆꯥ ꯃꯆꯥꯗꯣ ꯆꯣꯡꯉꯗꯤ ꯑꯗꯨ ꯆꯥꯅꯤꯡꯉꯤ꯫" ꯖꯣꯔꯖꯅ ꯐꯣꯟꯗꯣ ꯇꯥꯝꯅꯥꯗꯒꯤ ꯊꯛ ꯃꯨꯜꯂꯒ, "ꯏꯃꯥ, ꯍꯪꯒꯥꯝꯒ ꯍꯦꯛꯎꯅꯨ ꯌꯥꯅꯤ꯫ ꯁꯣꯝꯗꯒꯤ ꯑꯗꯨꯝ ꯂꯩꯒꯦꯕ, ꯂꯨꯝꯅꯕꯅꯤ꯫ ꯄꯨꯔꯛꯀꯅꯨꯀꯣ꯫ ꯍꯪꯆꯤꯠꯇꯣ ꯉꯟꯇꯥꯅ ꯑꯩ ꯂꯧꯕ ꯂꯥꯛꯀꯦ꯫ ꯍꯌꯦꯡꯁꯦ ꯆꯥꯛ ꯆꯥꯁꯦ ꯍꯥꯏꯌꯣ ꯍꯥꯏꯕꯅꯤ ꯏꯃꯥꯅꯗꯤ꯫ ꯑꯗꯨꯗ ꯑꯩꯒꯤꯁꯨ ꯊꯕꯛ ꯑꯔꯨꯕ ꯑꯃ ꯂꯩꯁꯜꯂꯛꯑꯕ, ꯑꯗꯨꯅ ꯈꯤꯇꯪ ꯐꯔꯛ ꯇꯥꯊꯣꯛꯈ꯭ꯔꯦ꯫" ꯊꯕꯥꯁꯨ ꯅꯣꯛꯂꯛꯏ꯫ "ꯍꯩ, ꯂꯧꯕ ꯂꯥꯛꯇ꯭ꯔꯁꯨ ꯑꯗꯨꯝ ꯂꯥꯛꯀꯦꯗ꯫ ꯒꯥꯔꯤ ꯃꯌꯥꯝ ꯆꯦꯜꯂꯤꯁꯤꯕꯣ꯫ ꯍꯣꯏ, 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 ꯅꯣꯡꯃꯥꯏꯖꯤꯡ ꯑꯃꯗ ꯆꯥꯔꯁꯨ ꯌꯥꯏꯗ꯫" "ꯅꯤꯡꯊꯝꯊꯥꯒ ꯑꯣꯏꯔꯦ, ꯅꯨꯡꯁꯤꯠ ꯐꯨꯕꯗꯣ ꯅꯨꯡꯉꯥꯏꯇꯦ꯫ ꯑꯩ ꯉꯟꯇꯥꯅ ꯂꯧꯕ ꯂꯥꯛꯀꯦ, ꯌꯥꯝ ꯂꯥꯞꯄꯁꯨ ꯅꯠꯇꯕꯁꯤꯗ꯫ ꯑꯗꯨ ꯅꯠꯇ꯭ꯔꯒ ꯑꯉꯥꯡ ꯑꯃ ꯊꯥꯔꯛꯀꯦ꯫" "ꯍꯣꯏ, ꯍꯣꯏ, ꯍꯣꯏ, ꯐꯔꯦ, ꯐꯔꯦ꯫ ꯑꯗꯨꯗꯤ ꯏꯃꯥꯁꯨ ꯊꯝꯃꯒꯦ, ꯏꯔꯦꯟꯖꯅ ꯂꯩꯔꯣꯀꯣ꯫" "ꯍꯣꯏ, ꯃꯥ꯫" ꯐꯣꯟ ꯊꯝꯈꯤꯕꯒ ꯊꯕꯥꯅ ꯖꯣꯏꯗ ꯍꯔꯥꯎ ꯍꯔꯥꯎ ꯅꯨꯡꯉꯥꯏꯕ ꯄꯥꯎꯗꯨ ꯇꯝꯃꯛꯏ꯫ "ꯏꯁ, ꯐꯔꯦꯗ꯫ ꯅꯦ ꯍꯦꯛ ꯇꯥꯏꯗ ꯃꯃꯥ꯫ ꯏꯕꯥꯅꯤꯒꯤ ꯃꯊꯥꯁꯦ ꯀꯣꯛꯑꯦꯅꯦ꯫ ꯂꯥꯏꯅ ꯎꯕꯤꯔ ꯃꯥꯜꯂꯦ꯫" "ꯍꯪꯆꯤꯠ ꯆꯥꯛ ꯆꯥꯁꯦ ꯍꯥꯏꯔꯤꯌꯦ꯫ ꯆꯠꯇꯕꯁꯨ ꯅꯨꯡꯉꯥꯏꯔꯣꯏ꯫ ꯏꯃꯨꯡꯗꯨꯗ ꯑꯩꯗꯤꯅꯦ, ꯆꯠꯇꯧꯕꯕꯨ ꯏꯀꯥꯏꯖꯩꯗ ꯇꯧꯔꯤꯁꯦ꯫" "ꯏꯆꯥ ꯂꯩꯕꯅꯤꯅ ꯆꯠꯄ ꯇꯥꯕꯅꯤꯅꯦ꯫ ꯀꯔꯤꯒꯤ ꯏꯀꯥꯏꯗꯣꯏꯅꯣ? ꯀꯥꯟꯅꯗꯦ꯫ ꯅꯈꯣꯡ ꯍꯥꯝꯕ ꯂꯥꯏꯔꯤ, ꯏꯪꯈꯣꯜꯗꯒꯤꯅꯦ ꯍꯌꯦꯡ ꯄꯨꯕꯤꯅꯕ ꯏꯟꯁꯥꯡ ꯅꯥꯄꯤ ꯍꯦꯛꯎꯁꯤ ꯂꯥꯎ꯫" "ꯏꯟꯁꯥꯡꯕꯨꯗꯤ ꯍꯦꯛꯀꯦ, ꯃꯣꯏ ꯃꯄꯥ꯫ ꯅꯥꯄꯤꯗꯨꯗꯤ ꯀꯩꯒꯤ ꯍꯦꯛꯎꯗꯣꯏꯅꯣ? ꯑꯩꯗꯤ ꯉꯝꯃꯔꯣꯏꯀꯣ, ꯃꯤꯒꯤ ꯃꯌꯨꯝꯗ ꯆꯠꯄꯕꯨ ꯅꯥꯄꯤ ꯀꯅꯥꯅ ꯄꯨꯅꯒꯦ?" ꯊꯕꯥꯒꯤ ꯑꯃꯨꯛꯃꯨꯛ ꯌꯥꯎꯔꯛꯄ ꯋꯥꯆꯣꯏꯗꯣ ꯉꯁꯤꯗꯤ ꯖꯣꯏꯁꯨ ꯁꯥꯎꯔꯨꯗꯦ꯫ "ꯂꯥꯛꯑꯣꯅꯦ, ꯂꯥꯛꯑꯣꯅꯦ, ꯊꯤꯟꯊꯔꯅꯨꯅꯦ꯫" "ꯍꯣ, ꯍꯥꯡꯆꯤꯠꯅꯦ ꯆꯠꯇꯣꯏꯁꯦ꯫ ꯍꯌꯦꯡ ꯍꯦꯛꯁꯦ, ꯑꯍꯤꯡ ꯑꯅꯤ ꯋꯥꯠꯂꯤꯌꯦ꯫" "ꯏꯆꯦ, ꯍꯣꯏꯅꯦꯍꯦ, ꯏꯟꯊꯣꯛꯏꯗ, ꯀꯣꯛꯀ ꯉꯥꯎꯏ ꯑꯩꯁꯨ꯫" ꯁꯣꯝꯗꯁꯨ ꯅꯨꯃꯤꯠꯇꯨꯃ ꯍꯔꯥꯎꯕꯗ ꯂꯥꯡꯕꯗ ꯂꯣꯏꯈ꯭ꯔꯦ꯫ ꯀꯤꯁꯣꯔꯅ ꯈꯤꯠꯂꯥ ꯌꯥꯎꯏ꯫ ꯃꯃꯥꯟꯅꯕ ꯊꯕꯛ ꯄꯨꯟꯕꯁꯤꯡ ꯑꯃꯗꯤ ꯕꯤꯖꯤꯅꯦꯁ ꯄꯥꯔꯠꯅꯔ ꯑꯣꯏꯔꯝꯕ ꯈꯨꯗꯤꯡꯒꯁꯨ ꯄꯨꯟꯅꯕ ꯆꯥꯛꯀꯤ ꯄ꯭ꯔꯣꯒ꯭ꯔꯥꯝ ꯑꯃ ꯍꯦꯛꯇ ꯁꯤꯜꯂꯝꯃꯤ ꯅꯨꯃꯤꯗꯥꯡꯗꯨꯗ꯫ ꯃꯌꯥꯝ ꯂꯥꯡꯅꯕ ꯂꯣꯏꯈ꯭ꯔꯕ ꯄꯣꯊꯥꯅꯕꯒꯤ ꯏꯆꯤꯛ ꯆꯤꯛꯄ ꯃꯇꯝꯅꯤ꯫ ꯇꯥꯝꯅꯥꯅ ꯖꯣꯔꯖꯀꯁꯨ ꯇꯨꯝꯂꯝꯗꯦ꯫ ꯍꯤꯞꯅ ꯍꯤꯞꯅ ꯋꯥꯔꯤ ꯁꯥꯔꯝꯕꯅꯤ꯫ ꯍꯌꯦꯡꯒꯤ ꯋꯥꯐꯝꯗꯨꯁꯨ ꯍꯧꯗꯣꯛꯇꯕ ꯌꯥꯗꯕꯅ ꯏꯪꯅ ꯍꯧꯗꯣꯔꯛꯏ꯫ "ꯍꯌꯦꯡꯁꯦ ꯗꯤꯁꯇ꯭ꯔꯤꯛ ꯀꯣꯔꯠ ꯐꯥꯎꯗꯪ ꯆꯠꯂꯨꯁꯤ꯫ ꯄꯨꯂꯞ ꯐꯝꯃꯤꯟꯅꯒꯗꯕ ꯅꯨꯃꯤꯠꯁꯤ ꯍꯌꯦꯡ ꯇꯥꯔꯝꯃꯤ꯫" ꯃꯥꯏꯊꯣꯡ ꯈꯤꯇꯪꯗꯤ ꯍꯣꯡꯉꯛꯏ꯫ ꯅꯨꯡꯉꯥꯏꯕ ꯃꯔꯛꯇ ꯃꯁꯥꯒꯤ ꯑꯔꯨꯕ ꯊꯕꯛ ꯑꯃ ꯂꯩꯔꯤ ꯍꯥꯏꯕ ꯀꯥꯎꯔꯨꯕꯅꯤ꯫ ꯅꯤꯡꯁꯤꯡꯂꯛꯄꯗ ꯊꯕꯛꯁꯤꯃ ꯋꯥꯠꯂꯤꯀꯣ ꯍꯥꯏꯗꯨꯅ ꯃꯁꯥꯗꯣ ꯏꯐꯥ ꯐꯥꯖꯤꯟꯕꯒꯨꯝ ꯈꯜꯂꯛꯏ꯫ ꯑꯗꯨꯕꯨ ꯅꯨꯄꯥ ꯑꯁꯤꯅ ꯃꯍꯥꯛꯅ ꯋꯥꯈꯤꯅꯤ ꯈꯟꯖꯕꯗꯣ ꯈꯪꯕꯅ ꯃꯍꯥꯛꯁꯨ ꯋꯥꯈꯜ ꯆꯣꯏꯊꯣꯛꯇꯨꯅ ꯅꯣꯡꯃꯤ ꯅꯣꯡꯃꯤ ꯍꯥꯏꯔꯛꯏ꯫ "ꯆꯠꯂꯨꯔꯒ ꯂꯣꯏꯔꯦ꯫ ꯗꯗꯥꯒ ꯑꯩꯒ ꯈꯛ ꯆꯠꯄ ꯌꯥꯒꯗ꯭ꯔꯣ? ꯌꯨꯝꯒꯤ ꯃꯤꯁꯤꯡꯗꯨꯗꯤ ꯂꯥꯡꯖꯔꯁꯅꯨ ꯍꯥꯏꯔꯒꯨꯝꯁꯤꯕ꯫" "ꯑꯩꯁꯨ ꯑꯗꯨ ꯈꯜꯂꯝꯕꯅꯦ ꯑꯗꯨꯃꯥꯏꯅ꯫ ꯍꯌꯦꯡꯁꯦ ꯆꯠꯊꯣꯛꯎꯔꯁꯤꯀꯣ ꯉꯥ꯫" "ꯍꯣꯏ꯫" ꯑꯁꯨꯝꯅ ꯃꯊꯪꯒꯤ ꯅꯨꯃꯤꯠꯇꯨ ꯍꯣꯁꯄꯤꯇꯥꯜꯗꯅꯤ ꯍꯥꯏꯔꯝꯗꯨꯅ ꯗꯤꯁꯇ꯭ꯔꯤꯛ ꯀꯣꯔꯠꯇ ꯃꯇꯩ ꯃꯅꯥꯎ ꯑꯅꯤꯗꯨ ꯂꯥꯛꯑꯝꯃꯤ꯫ ꯅꯨꯄꯥꯔꯣꯝꯒꯤ ꯀꯥꯡꯕꯨꯁꯨ ꯌꯧꯔꯛꯂꯝꯃꯤ꯫ ꯗꯦꯟꯃꯥꯔꯛꯀ ꯃꯈꯨꯔꯥꯅꯤ ꯍꯥꯏꯕ ꯃꯄꯥꯒꯤ ꯋꯥꯀꯔ ꯑꯃꯒ ꯂꯥꯛꯑꯝꯃꯤ꯫ ꯄꯨꯡꯐꯝ ꯌꯧꯔꯛꯂꯕꯗ, ꯋꯥꯔꯤ ꯁꯥꯟꯅꯕ ꯍꯧꯕ ꯃꯇꯝ ꯌꯧꯔꯛꯂꯕꯗ ꯂꯣꯌꯔꯗꯤ ꯂꯥꯛꯇ꯭ꯔꯤ꯫ ꯖꯣꯔꯖꯅ ꯀꯣꯜ ꯇꯧꯕꯗꯁꯨ ꯅꯝꯕꯔꯗꯣ ꯔꯤꯆꯦꯕꯜ ꯑꯣꯏꯔꯝꯗꯦ꯫ ꯂꯝꯕꯤꯗ ꯂꯩꯔꯝꯒꯗ꯭ꯔꯥ ꯈꯟꯅ ꯉꯥꯏꯍꯥꯛ ꯉꯥꯏꯕꯅꯤ, ꯑꯗꯨꯕꯨ ꯌꯧꯔꯛꯄ ꯀꯧꯕ ꯂꯩꯇ꯭ꯔꯤ꯫ ꯃꯌꯥꯝ ꯄꯨꯂꯞꯇꯨꯗꯤ ꯉꯥꯏꯕ ꯌꯥꯗꯕꯅꯤꯅ ꯅꯨꯃꯤꯠ ꯑꯃ ꯊꯥꯔꯛꯂꯝꯃꯤ꯫ ꯅꯨꯃꯤꯠꯇꯨꯒꯤ ꯑꯣꯏꯅ ꯋꯥꯔꯤ ꯑꯃꯐꯥꯎ ꯀꯥꯡꯊꯣꯛꯇ ꯃꯇꯝ ꯌꯩꯊꯣꯔꯛꯂꯦ꯫ ꯊꯣꯛꯃꯤꯟꯅꯔꯛꯄꯗꯣ ꯗꯦꯟꯃꯥꯔꯛꯀꯤ ꯂꯣꯌꯔꯗꯨꯅ ꯃꯇꯩ ꯃꯅꯥꯎ ꯑꯅꯤꯃꯛ ꯇꯥꯔꯁꯅꯨ ꯍꯥꯏꯅ ꯅꯥꯆꯦꯞꯇ ꯌꯩꯔꯒ ꯍꯥꯏꯔꯛꯏ, "ꯀꯣꯔꯠꯁꯤꯕꯨ ꯐꯥꯒꯤ ꯐꯔꯥꯡꯗꯧꯅ ꯌꯥꯝ ꯆꯥꯎꯈꯠꯇꯦ꯫ ꯊꯑꯣꯏꯅ ꯑꯩꯈꯣꯏꯁꯤꯕꯨ ꯃꯤꯔꯦꯝꯁꯤꯉꯥꯏꯅꯦ꯫" ꯗꯦꯟꯃꯥꯔꯛꯀ ꯂꯥꯛꯃꯤꯟꯅꯕ ꯑꯍꯜꯗꯨꯅ ꯑꯃꯨꯛ, "ꯑꯦꯔꯥ, ꯀꯅꯥ ꯈꯪꯕ, ꯈꯨꯗꯣꯡꯊꯤꯕ ꯑꯃ ꯅꯪꯉꯝꯕꯁꯨ꯫ ꯑꯗꯨꯃꯥꯏꯅ ꯍꯥꯏꯕ ꯍꯧꯅꯗꯦꯅꯦ ꯏꯕꯨꯡꯉꯣ꯫" ꯗꯦꯟꯃꯥꯔꯛꯁꯨ ꯂꯥꯟꯖꯗꯕ ꯁꯥꯏ꯫ "ꯀꯀꯥ, ꯉꯥꯏꯕ ꯍꯥꯏꯕꯗꯨꯅꯤ, ꯃꯇꯝ ꯈꯔ ꯑꯃꯨꯛ ꯍꯦꯛ꯫" ꯖꯣꯔꯖꯇꯣ ꯃꯈꯨꯠ ꯍꯟꯅꯤꯡꯕꯅ ꯈꯨꯇꯨꯝ ꯇꯥꯁꯤꯟꯗꯨꯅ ꯈꯥꯡꯂꯕꯅꯤ꯫ ꯈꯠꯅ ꯆꯩꯅꯕ ꯊꯣꯛꯂꯛꯑꯗꯤ ꯑꯐꯕ ꯑꯣꯏꯔꯣꯏ ꯈꯪꯕꯅ ꯈꯥ ꯆꯦꯛꯑꯒ ꯈꯥꯡꯕꯅꯤ꯫ ꯁꯛꯐꯝꯗꯨ ꯎꯕꯗ ꯃꯥꯒꯤ ꯅꯨꯄꯤꯅ, "ꯀꯩꯒꯤ ꯅꯥꯇꯩ ꯆꯥꯗꯕ ꯃꯤꯅ ꯋꯥ ꯉꯥꯡꯉꯒ ꯁꯥꯎꯔꯤꯅꯣ? ꯁꯥꯎꯕ ꯍꯧꯅꯗꯦ꯫ ꯍꯣꯔꯦꯟ ꯗꯗꯥꯅ ꯃꯌꯨꯝꯗ ꯉꯥꯏꯍꯥꯛ ꯌꯧꯔꯒ ꯀꯔꯤ ꯄ꯭ꯔꯣꯕ꯭ꯂꯦꯝ ꯊꯣꯛꯑꯒꯦꯗꯣ ꯍꯪꯕꯤꯔꯨꯔꯣ꯫" ꯑꯁꯨꯝ ꯍꯥꯏꯗꯨꯅ ꯊꯦꯝꯖꯤꯜꯂꯝꯃꯤ꯫ ꯍꯜꯂꯛꯂꯦ꯫ ꯂꯝꯕꯤꯗꯁꯨ ꯇꯥꯝꯅꯅ ꯃꯍꯥꯛ ꯀꯩꯁꯨ ꯈꯟꯖꯟꯗꯦ ꯈꯪꯍꯟꯕ ꯑꯣꯏꯅ ꯋꯥꯔꯤ ꯇꯧꯏ꯫ "ꯀꯔꯤꯕꯨ ꯀꯥꯟꯅꯔꯨꯗꯣꯏꯅꯣ? ꯃꯈꯣꯏꯗꯤ ꯑꯩꯈꯣꯏꯅ ꯁꯥꯎꯔꯒ ꯑꯁꯣꯏꯕ ꯇꯧꯔꯛꯅꯕ ꯉꯥꯏꯔꯒ ꯂꯩꯗꯣꯏꯅꯤ꯫ ꯁꯤꯗ ꯑꯩꯈꯣꯏꯅ ꯁꯥꯎꯔꯨꯕ ꯌꯥꯕ ꯅꯠꯇꯦꯀꯣ꯫" "ꯑꯁꯨꯛ ꯐꯖꯅ ꯉꯔꯥꯡ ꯋꯥꯔꯤ ꯁꯥꯟꯅꯈ꯭ꯔꯒ ꯀꯩꯝꯇ ꯍꯥꯏꯔꯛꯇꯕꯁꯤꯗꯤ ꯑꯩ ꯀꯌꯥ ꯄꯦꯟꯕ ꯑꯣꯏꯗꯦꯗ꯫" "ꯍꯣ, ꯑꯗꯨ ꯕꯕꯥ, ꯏꯃꯥꯔꯖꯦꯟꯁꯤ ꯑꯣꯏꯔꯝꯃꯗꯤ ꯀꯃꯥꯏꯅ ꯇꯧꯅꯤ? ꯊꯧꯗꯣꯛ ꯋꯥꯊꯣꯛꯁꯦ ꯇꯝꯕ ꯉꯝꯕ ꯅꯠꯇꯦ꯫ ꯃꯔꯝ ꯈꯪꯗꯅ ꯃꯉꯣꯟꯗ ꯂꯥꯟꯅꯁꯨ ꯂꯧꯒꯨꯝꯁꯦ꯫" ꯊꯦꯝꯂꯛꯄꯗꯨꯗꯗꯤ ꯃꯈꯥ ꯇꯥꯅ ꯁꯥꯎꯕꯗꯤ ꯎꯠꯂꯨꯗ꯭ꯔꯦ꯫ ꯇꯥꯝꯅꯥꯕꯨ ꯃꯌꯨꯝꯗ ꯊꯅꯝꯂꯒ ꯃꯍꯥꯛꯁꯨ ꯂꯣꯌꯔꯗꯨꯒꯤ ꯃꯌꯨꯝꯗ ꯂꯥꯛꯑꯝꯃꯤ꯫ ꯒꯦꯠ ꯊꯤꯟꯗꯨꯅ ꯃꯤ ꯊꯣꯛꯂꯛꯅꯕ ꯀꯧꯔꯝꯃꯤ꯫ ꯑꯍꯥꯟꯕꯗ ꯀꯅꯥꯁꯨ ꯊꯣꯛꯂꯛꯇꯦ꯫ ꯃꯃꯩꯗ ꯅꯨꯄꯤ ꯑꯃꯈꯛ ꯊꯣꯛꯂꯛꯑꯝꯃꯤ꯫ "ꯏꯕꯨꯡꯉꯣ, ꯀꯅꯥ ꯍꯪꯕꯅꯣ? ꯇꯥꯃꯣ ꯅꯕꯀꯨꯃꯥꯔ ꯂꯩꯕꯤꯈꯤꯕ꯭ꯔꯣ? ꯃꯁꯥꯗꯤ ꯃꯅꯤꯄꯨꯔꯗ ꯂꯩꯇꯦꯅꯦ꯫ ꯀꯔꯤ ꯊꯕꯛꯀꯤ ꯑꯣꯏꯕꯤꯔꯕꯅꯣ? ꯈꯨꯗꯛꯇ ꯉꯔꯥꯡ ꯑꯍꯤꯡ ꯃꯅꯤꯄꯨꯔ ꯊꯥꯗꯣꯛꯈ꯭ꯔꯦ꯫" ꯖꯣꯔꯖꯇꯣ ꯄꯤꯡ ꯂꯥꯎꯏ, ꯑꯗꯨꯕꯨ ꯅꯦꯝꯊꯩ꯫ "ꯃꯥꯒ ꯄꯥꯎ ꯐꯥꯎꯅꯕ ꯌꯥꯕ ꯅꯝꯕꯔ ꯑꯝꯇ ꯄꯤꯕꯤꯒꯦꯔꯥ?" "ꯏꯕꯨꯡꯉꯣꯕꯨ ꯀꯅꯥ?" "ꯑꯩꯒꯤ ꯀꯦꯁ ꯑꯃꯈꯛ ꯃꯥꯅ ꯄꯥꯏꯕꯅꯤ꯫ ꯉꯁꯤ ꯀꯣꯔꯠꯇ ꯂꯥꯛꯑꯣ ꯍꯥꯏꯔꯒ ꯑꯩꯒꯤ ꯂꯣꯌꯔ ꯑꯣꯏꯔꯤꯕ ꯃꯥꯅ ꯂꯥꯛꯇ꯭ꯔꯦ꯫ ꯑꯗꯨꯒꯤ ꯃꯥꯒꯤ ꯄꯥꯎ ꯑꯃꯇꯪ ꯂꯧꯅꯤꯡꯕ, ꯑꯗꯨꯒꯤꯅꯤ꯫ ꯃꯥꯅ ꯉꯝꯃꯣꯏ ꯍꯥꯏꯔꯒꯗꯤ ꯑꯩꯁꯨ ꯑꯇꯣꯞꯄ ꯑꯃ ꯊꯤꯗꯣꯏꯅꯤ꯫" ꯑꯍꯜꯗꯨꯁꯨ ꯏꯆꯝ ꯆꯝꯅ ꯑꯗꯨꯝ ꯄꯤꯊꯣꯔꯛꯑꯝꯃꯤ꯫ ꯅꯝꯕꯔꯗꯨ ꯂꯧꯔꯒ ꯒꯥꯔꯤꯗꯨ ꯑꯃꯨꯛ ꯊꯧꯔꯛꯂꯦ꯫ ꯅꯝꯕꯣꯜꯗꯨꯗ ꯀꯣꯜ ꯇꯧꯁꯤꯟꯕꯗ ꯔꯤꯡ ꯆꯠꯂꯒ ꯄꯥꯏꯔꯝꯗꯦ꯫ ꯁꯥꯎꯅꯤꯡ ꯁꯥꯎꯅꯤꯡꯅ ꯎꯄꯥꯏ ꯂꯩꯇ ꯃꯌꯨꯝꯗ ꯍꯜꯂꯛꯑꯝꯃꯤ꯫ ꯃꯌꯨꯝ ꯍꯦꯛ ꯌꯧꯔꯛꯄꯗ ꯊꯣꯛꯂꯤꯕ ꯊꯧꯗꯣꯛ ꯈꯨꯗꯤꯡꯃꯛ ꯃꯤ ꯈꯨꯗꯤꯡꯗ ꯈꯪꯍꯜꯂꯝꯗꯦ, ꯂꯣꯠꯁꯤꯜꯂꯝꯃꯤ꯫ ꯇꯝꯅꯥꯗ ꯐꯥꯎ ꯑꯀꯨꯞꯄ ꯄꯥꯎ ꯍꯥꯏꯗꯣꯛꯑꯝꯗꯦ꯫ ꯃꯊꯪꯒꯤ ꯅꯨꯃꯤꯠꯇꯣ ꯕ꯭ꯔꯣꯟꯁꯟ ꯑꯣꯏꯅ ꯊꯕꯥꯒ ꯖꯣꯏꯒ ꯂꯧꯕ ꯆꯠꯂꯝꯃꯤ꯫ ꯆꯥꯛꯈꯨꯝꯗꯅ ꯑꯆꯥꯔꯥ, ꯄ꯭ꯔꯦꯃꯤ, ꯅꯤꯉꯣꯜ ꯑꯃꯗꯤ ꯊꯕꯛ ꯁꯨꯅꯕ ꯊꯝꯕꯤ ꯂꯥꯏꯕꯤꯒ ꯄꯨꯟꯅ ꯆꯥꯛ ꯊꯣꯡꯕ ꯍꯧꯔꯝꯃꯤ꯫ ꯑꯦꯔꯣꯟꯁꯨ ꯌꯧꯔꯛꯂꯦ꯫ ꯌꯦꯟ ꯑꯁꯦꯝꯕꯗꯣ ꯃꯥꯅ ꯑꯣꯏꯅ ꯂꯩꯔꯛꯂꯝꯃꯤ꯫ ꯆꯥꯛꯈꯨꯝꯗ ꯆꯪꯂꯛꯑꯒ ꯍꯥꯏꯔꯤ, "ꯌꯦꯟ ꯄꯨꯔꯛꯑꯦ, ꯁꯤꯅ ꯑꯩꯅ ꯊꯣꯡꯉꯒꯦ꯫ ꯅꯤꯉꯣꯜ, ꯁꯤꯒꯤ ꯇꯤꯜꯍꯧ ꯆꯅꯝ ꯈꯔ ꯅꯪꯅ ꯈꯥꯏꯗꯣꯔꯛꯑꯣ꯫" "ꯍꯣꯏ꯫" ꯌꯦꯟ ꯑꯁꯦꯝꯕꯗꯣ ꯊꯅꯝꯂꯒ ꯑꯃꯨꯛ ꯇꯣꯉꯥꯟꯅ ꯒꯦꯁ ꯔꯨꯝꯗ ꯀꯥꯈꯠꯂꯒ ꯏꯟꯁꯥꯡ ꯊꯣꯡꯅꯕ ꯃꯄꯤ ꯁꯦꯝꯃꯝꯃꯤ꯫ ꯑꯗꯨꯒ ꯑꯃꯨꯛ ꯆꯥꯛꯈꯨꯝꯗ ꯆꯪꯉꯛꯏ꯫ ꯇꯣꯉꯥꯟꯅ ꯃꯅꯤꯡ ꯊꯣꯡꯂꯣꯝꯗ ꯇꯞꯊꯣꯛꯄ ꯁꯪ ꯃꯆꯥꯗꯨꯗ ꯁ꯭ꯇꯣꯚ ꯊꯥꯡꯗꯣꯛꯑꯒ ꯃꯩ ꯍꯧꯒꯠꯇꯨꯅ ꯈꯥꯡ ꯊꯥꯡꯒꯠꯈ꯭ꯔꯦ꯫ ꯖꯣꯔꯖꯁꯨ ꯆꯪꯁꯤꯜꯂꯛꯏ꯫ "ꯂꯥꯛꯇꯤ ꯂꯥꯛꯑꯕ ꯑꯣꯏꯔꯦ?" "ꯍꯣꯏ, ꯍꯣꯏ, ꯂꯥꯛꯆꯔꯦ, ꯂꯥꯛꯆꯔꯦ꯫ ꯅꯪ ꯑꯃ ꯅꯤꯉꯣꯜ ꯃꯋꯥꯅꯤ ꯍꯥꯏꯕꯗ ꯆꯣꯞꯇꯦꯍꯦ꯫ ꯉꯟꯇꯥꯅ ꯍꯦꯛꯇ ꯌꯧꯔꯛꯑꯃꯤꯅꯦ꯫" "ꯁꯤꯅꯤꯅꯦ ꯑꯐꯕ ꯍꯥꯏꯁꯦ꯫ ꯂꯩꯔꯝꯃꯨ, ꯂꯩꯔꯝꯃꯨ, ꯑꯩ ꯃꯣꯔꯥ ꯑꯃ ꯂꯧꯔꯛꯀꯦ꯫ ꯁ꯭ꯋꯥꯏꯗꯅꯦ ꯋꯥꯊꯤ ꯇꯧꯁꯤ꯫" ꯑꯁꯤ ꯍꯥꯏꯗꯨꯅ ꯆꯥꯛꯈꯨꯝꯗ ꯆꯪꯉꯛꯏ꯫ ꯃꯣꯔꯥꯗꯣ ꯀꯣꯏꯊꯤ ꯊꯤꯔꯝꯃꯤ꯫ "ꯀꯥꯏꯗ ꯊꯝꯈ꯭ꯔꯒꯦ ꯃꯣꯔꯥ ꯃꯅꯦꯝꯕ ꯃꯆꯥ ꯑꯅꯤ ꯂꯩꯈꯤꯕꯗꯨꯕꯣ?" ꯅꯤꯉꯣꯜꯅ ꯃꯈꯨꯠ ꯊꯤꯜꯂꯒ, "ꯇꯨ, ꯊꯣꯡꯖꯤꯜꯄꯥꯗ ꯂꯩꯔꯦ꯫ ꯂꯣꯡꯈꯠꯂꯒ ꯑꯁꯤꯐꯥꯎ ꯎꯗꯦ꯫ ꯃꯃꯤꯠꯁꯦ ꯀꯥꯏꯗ ꯄꯥꯜꯂꯤꯅꯣ ꯈꯪꯗꯦꯃꯤ꯫ ꯏꯅꯝꯃꯒꯤ ꯆꯝꯐꯨꯠ ꯈꯔ ꯐꯨꯠꯄꯅꯦ꯫ ꯗꯗꯥ, ꯑꯝꯇ ꯄꯤꯕꯤꯔꯨꯆꯣꯕ꯫" "ꯊꯝꯃꯣ, ꯊꯝꯃꯣ꯫ ꯃꯁꯥꯕꯨ ꯅꯨꯡꯉꯥꯏꯇꯦꯅ ꯍꯤꯞꯍꯧꯕꯅꯤꯅꯦ꯫ ꯃꯥꯒꯤꯗꯤ ꯀꯩ ꯄꯤꯖꯅꯤ ꯇꯧꯔꯤꯁꯤꯗꯤ?" "ꯉꯁꯥꯏꯗꯤ ꯍꯪꯒꯥꯝ ꯆꯥꯅꯤꯡꯉꯦ ꯍꯥꯏꯕꯅꯤ꯫ ꯏꯅꯦꯒ ꯃꯥꯃꯒꯅ ꯄꯨꯔꯛꯀꯅꯤ ꯍꯥꯏꯌꯦ꯫" "ꯑꯣ, ꯑꯗꯨ ꯇꯣꯉꯥꯟꯅ ꯊꯣꯡꯕꯤꯔꯁꯤ꯫" "ꯍꯣꯏ, ꯑꯗꯣ ꯌꯦꯟ ꯆꯥꯗꯕ ꯀꯥꯡꯕꯨꯒꯤ ꯉꯥꯗꯨꯅ ꯀꯃꯥꯏꯅ ꯇꯧꯕ?" "ꯕ꯭ꯔꯣꯟꯁꯟꯅ ꯄꯨꯔꯛꯑꯦ ꯍꯥꯏꯗꯥꯏꯅꯦ?" "ꯏꯅꯦ ꯍꯣꯏ ꯂꯧꯕ ꯆꯠꯄꯗ ꯁꯣꯏ ꯄꯨꯔꯝꯃꯅꯤ, ꯑꯩ ꯈꯪꯉꯤ꯫ ꯅꯥꯇꯩ ꯆꯥꯗꯕꯅꯤ ꯃꯗꯨꯒꯤ ꯁꯣꯅꯣꯗꯣ꯫" "ꯍꯜꯂꯒ ꯍꯦꯛ ꯇꯧꯔꯁꯦ꯫ ꯑꯇꯩꯗꯤ ꯌꯥꯔꯕ ꯅꯠꯇ꯭ꯔꯣ?" "ꯍꯣꯏ, ꯌꯥꯔꯦ꯫" ꯃꯣꯔꯥ ꯑꯅꯤꯗꯣ ꯄꯥꯏꯔꯒ ꯑꯦꯔꯣꯟꯒꯤ ꯃꯅꯥꯛꯇ ꯂꯥꯛꯇꯨꯅ ꯊꯝꯃꯛꯏ꯫ "ꯐꯝꯃꯝꯃꯣ, ꯐꯝꯃꯝꯃꯣ꯫ ꯅꯨꯄꯤ ꯉꯁꯤꯒꯤ ꯀꯩꯝ ꯆꯥꯗ꯭ꯔꯤ꯫ ꯀꯩꯅꯣꯝꯇ ꯄꯤꯖꯔꯨꯈꯤꯒꯦ꯫ ꯅꯃꯥꯏ ꯀꯥꯏꯅꯤ ꯅꯪ꯫ ꯅꯨꯄꯤ ꯊꯤꯔꯝꯗꯥꯏꯒꯤ ꯌꯥꯝ ꯊꯥꯔꯦ ꯅꯃꯥꯏꯒꯗꯣ꯫ ꯂꯩꯔꯝꯃꯣ, ꯁꯠ ꯂꯥꯛꯀꯦ꯫" ꯑꯦꯔꯣꯟꯁꯨ ꯅꯣꯛꯑꯒ, "ꯑꯪ, ꯁꯨꯝ ꯂꯛꯅꯕꯅꯤꯗ꯫" ꯖꯣꯔꯖꯁꯨ ꯆꯥꯛꯈꯨꯝꯗꯒꯤ ꯆꯝꯐꯨꯠ ꯈꯔ ꯈꯥꯏꯗꯣꯛꯑꯒ ꯇꯝꯅꯥꯒꯤ ꯃꯅꯥꯛꯇ ꯂꯥꯛꯑꯝꯃꯤ꯫ ꯇꯝꯅꯥꯁꯨ ꯐꯃꯨꯡꯗ ꯍꯤꯞꯄꯒ ꯂꯩꯔꯝꯃꯤ꯫ "ꯈꯔ ꯀꯦꯁꯤꯜꯂꯒ ꯂꯩꯌꯨ ꯌꯥꯗ꯭ꯔꯣ? ꯍꯣꯔꯦꯟ ꯏꯃꯥꯅ ꯑꯩꯒꯤ ꯏꯆꯥꯁꯦ ꯑꯁꯨꯛ ꯇꯣꯟꯅ ꯊꯝꯕ꯭ꯔꯥ ꯀꯥꯏꯅ ꯍꯥꯏꯔꯛꯇꯅꯕ꯫" ꯂꯛꯅꯔꯛꯄꯗꯨꯗ ꯅꯣꯛꯂꯛꯏ꯫ "ꯏꯁ, ꯀꯣꯛ ꯌꯥꯝ ꯋꯥꯡꯉꯦꯗ, ꯃꯦꯀꯞ ꯃꯅꯝꯕꯨ ꯍꯩꯅꯗꯦ ꯇꯧꯅꯤ꯫" "ꯁꯦ, ꯆꯝꯐꯨꯠ ꯈꯔ ꯆꯥꯎꯁꯦ, ꯇꯣꯔꯣꯕꯣꯠ ꯊꯑꯣꯏꯅ ꯊꯤꯔꯨꯏꯅꯤ꯫" "ꯉꯁꯥꯏ ꯁꯦꯝ ꯈꯔꯗꯤ ꯆꯥꯈ꯭ꯔꯦ, ꯑꯗꯨꯅ ꯆꯥꯅꯤꯡꯗ꯭ꯔꯦ꯫" "ꯊꯦꯝꯃꯒ ꯈꯔ ꯆꯥꯎꯁꯦ, ꯍꯣꯔꯦꯟꯁꯨ ꯆꯥꯛ ꯀꯩꯁꯨ ꯆꯥꯔꯣꯏ ꯈꯪꯉꯦ ꯑꯩꯅ꯫" "ꯊꯅꯝꯃꯣ, ꯑꯗꯨꯒ ꯆꯥꯔꯒꯦ꯫ ꯏꯃꯥ ꯍꯣꯏ ꯂꯥꯛꯑꯒ ꯍꯥꯏꯔꯛꯎꯀꯣ꯫" "ꯍꯣꯏ, ꯍꯣꯏ, ꯍꯥꯏꯔꯛꯀꯦ꯫ ꯑꯩꯁꯨ ꯊꯣꯛꯎꯈꯤꯒꯦ, ꯃꯌꯥꯝꯅ ꯂꯣꯏꯁꯤꯟꯅꯔꯤꯁꯦ ꯈꯔ ꯌꯥꯎꯕꯤꯔꯨꯈꯤꯒꯦ꯫" ꯑꯁꯤ ꯍꯥꯏꯔꯝꯗꯨꯅ ꯊꯣꯛꯈ꯭ꯔꯦ꯫ ꯊꯕꯥ ꯖꯣꯏꯁꯨ ꯌꯧꯔꯛꯂꯦ꯫ ꯍꯔꯥꯎ ꯍꯔꯥꯎꯅ ꯄꯨꯟꯅ ꯃꯄꯨꯡ ꯐꯥꯅ ꯆꯥꯃꯤꯟꯅꯈ꯭ꯔꯦ ꯆꯥꯛꯂꯦꯟꯗꯣ꯫ ꯆꯥꯛ ꯇꯣꯛꯑꯒ ꯑꯃꯨꯛ ꯃꯥꯡꯒꯣꯜꯗ ꯃꯌꯥꯝꯗꯣ ꯐꯝꯗꯨꯅ ꯍꯔꯥꯎ ꯍꯔꯥꯎ ꯋꯥꯔꯤ ꯋꯥꯇꯥꯏ ꯇꯧꯔꯝꯃꯤ꯫ ꯑꯆꯥꯔꯥꯅ, "ꯑꯩꯗꯤ ꯉꯔꯥꯡ ꯄꯥꯎ ꯇꯥꯕꯒꯤ ꯍꯔꯥꯎꯃꯟꯗꯅꯅꯦ, BP ꯄꯣꯛꯈꯥꯏꯒꯦ ꯇꯧꯔꯤ ꯏꯅꯝꯃ꯫" ꯊꯕꯥꯁꯨ ꯅꯣꯛꯏ꯫ "ꯑꯗꯨꯅꯤ, ꯑꯩꯁꯨ ꯍꯔꯥꯎꯕꯗ꯫ ꯀꯌꯥꯝꯗꯤ ꯀꯨꯏꯔꯦ ꯄꯥꯎ ꯑꯃꯠꯇ ꯇꯥꯗꯕꯁꯤꯗ ꯄꯥꯈꯠꯂꯨꯔꯕꯅꯤ꯫ ꯌꯨꯝ ꯄꯥꯜꯂꯒ ꯑꯉꯥꯡ ꯑꯃ ꯌꯥꯎꯗꯕ ꯍꯥꯏꯕꯁꯤ ꯑꯃꯁꯨ ꯑꯃꯁꯨ ꯑꯃꯠꯇ ꯅꯨꯡꯉꯥꯏꯐꯝ ꯈꯪꯅꯕ ꯖꯥꯠ ꯅꯠꯇꯦ꯫" ꯀꯤꯁꯣꯔꯅ ꯑꯃꯨꯛ, "ꯈꯪꯗꯦ, ꯈꯪꯗꯦ, ꯏꯄꯥꯟꯗ ꯏꯁꯩ ꯇꯧꯔꯅꯤ, ꯑꯗꯨꯁꯨ ꯀ꯭ꯂꯥꯁꯤꯛ ꯒ꯭ꯔꯥꯟꯗꯦꯗ ꯁꯤꯜꯂꯗꯧꯅꯤ꯫" "ꯑꯩꯗꯤ ꯂꯤꯂꯥ ꯇꯧꯅꯤ, ꯀꯩ ꯀꯥꯟꯅꯗꯣꯏꯅꯣ ꯏꯁꯩꯅ?" ꯅꯤꯉꯣꯜꯅ ꯑꯃꯨꯛ, "ꯌꯥꯔꯦ, ꯌꯥꯔꯦ, ꯌꯥꯎꯁꯪꯗꯅꯦ ꯊꯥꯕꯜ ꯑꯃ ꯁꯤꯜꯂꯁꯤ, ꯏꯁꯩ ꯂꯤꯂꯥ ꯄꯥꯝꯗꯦ ꯑꯩꯈꯣꯏꯗꯤ꯫" ꯃꯌꯥꯝꯗꯣ ꯋꯥ ꯂꯥꯎꯅ ꯑꯃꯨꯛ ꯅꯣꯛꯏ꯫ ꯖꯣꯏꯅ, "ꯈꯪꯗꯦꯗ, ꯑꯩꯈꯣꯏꯗꯤ ꯍꯔꯥꯎꯕꯗ ꯀꯔꯤ ꯍꯥꯏꯗꯣꯏꯅꯣ ꯈꯪꯗ꯭ꯔꯦ꯫ ꯏꯃꯨꯡꯁꯤꯒ ꯉꯥꯏꯁꯦꯟ ꯑꯣꯏꯅꯕꯁꯦ ꯂꯥꯏꯕꯛ ꯑꯣꯟꯊꯣꯛꯅ ꯐꯈ꯭ꯔꯦ꯫ ꯃꯅꯤ ꯈꯨꯟꯕꯒ ꯆꯞ ꯍꯦꯛ ꯃꯥꯟꯅꯔꯦ ꯍꯥꯏꯗꯨꯅꯤ꯫" ꯑꯆꯥꯔꯥꯅ ꯑꯃꯨꯛ, "ꯇꯥꯗ, ꯃꯅꯤꯗꯤ ꯑꯩꯈꯣꯏꯅꯅꯦ ꯈꯨꯜꯂꯤꯁꯦ꯫ ꯍꯧꯖꯤꯛꯀꯤ ꯃꯇꯝꯗꯕꯨ ꯑꯐꯕ ꯌꯨꯝ ꯄꯨꯕ ꯃꯧ ꯍꯥꯏꯕ ꯑꯃ ꯊꯤꯕꯁꯤꯕꯨ ꯑꯔꯥꯏꯕ ꯊꯕꯛ ꯑꯣꯏꯔꯤꯕ꯭ꯔꯕ? ꯁꯤꯗꯕꯨ ꯑꯩꯈꯣꯏꯅ ꯈꯨꯟꯗ꯭ꯔꯗꯤ ꯇꯥꯗ ꯍꯣꯏꯅ ꯈꯨꯜꯂꯦ ꯍꯥꯏꯕꯗ ꯌꯥꯔꯤꯕ꯭ꯔꯣ?" ꯀꯤꯁꯣꯔꯅ ꯑꯃꯨꯛ, "ꯏꯁꯝ ꯁꯝꯅ ꯌꯥꯏꯅ ꯃꯅꯤ ꯊꯦꯡꯅꯕ ꯍꯥꯏꯗꯨꯅꯤ꯫" ꯑꯃꯨꯛꯁꯨ ꯃꯌꯥꯝꯗꯣ ꯋꯥ ꯂꯥꯎꯅ ꯅꯣꯛꯏ꯫ ꯍꯔꯥꯎ ꯍꯔꯥꯎꯅ ꯋꯥꯔꯤ ꯋꯥꯇꯥꯏ ꯉꯥꯏꯍꯥꯛ ꯇꯧꯔꯒ ꯊꯕꯥꯍꯣꯏꯁꯨ ꯑꯃꯨꯛ ꯕ꯭ꯔꯣꯟꯁꯟ ꯊꯤꯜꯂꯨꯔꯦ꯫ ꯍꯔꯥꯎ ꯅꯨꯡꯉꯥꯏꯒ ꯂꯣꯏꯅꯅ ꯃꯇꯝ ꯈꯔꯗꯤ ꯑꯗꯨꯃꯛ ꯍꯧꯖꯤꯟꯈꯤ꯫ ꯊꯥ 3ꯃꯨꯛ ꯍꯧꯈ꯭ꯔꯦ꯫ ꯖꯣꯔꯖꯁꯨ ꯊꯕꯛ ꯀꯟꯅ ꯆꯤꯜꯂꯝꯃꯤ꯫ ꯑꯦꯔꯣꯟꯁꯨꯅꯤ, ꯕ꯭ꯔꯣꯟꯁꯟꯁꯨ꯫ ꯅꯨꯡꯉꯥꯏꯕ ꯃꯔꯛꯁꯤꯗ ꯇꯥꯝꯅꯥꯒꯤ ꯀꯦꯁꯇꯨꯁꯨ ꯄꯟꯗꯨꯅ ꯂꯩꯔꯤ꯫ ꯂꯣꯌꯔ ꯑꯅꯧꯕ ꯑꯃ ꯁꯤꯜꯂꯦ, ꯍꯥꯟꯅꯒꯤꯗꯣ ꯉꯝꯂꯔꯣꯏ ꯍꯥꯏꯔꯛꯄꯅ꯫ ꯑꯗꯨꯕꯨ ꯃꯇꯝ ꯌꯩꯊꯣꯛꯇꯨꯅ ꯑꯗꯨꯝ ꯂꯩꯔꯝꯃꯤ꯫ ꯋꯥꯔꯣꯏꯁꯤꯟꯒꯤ ꯃꯃꯤ ꯎꯔꯝꯗꯦ꯫ ꯑꯦꯔꯣꯟꯅ ꯔꯥꯏꯁ ꯐꯦꯛꯇ꯭ꯔꯤꯗꯨꯁꯨ ꯐꯖꯅ ꯆꯂꯥꯏꯕ ꯍꯧꯔꯛꯂꯦ꯫ ꯃꯗꯨ ꯕ꯭ꯔꯣꯟꯁꯟꯗ ꯑꯣꯏꯅ ꯑꯅꯝꯕ ꯁꯦꯟꯅꯩ꯫ ꯀꯨꯟꯖꯣꯍꯣꯏꯒꯤ ꯐꯧ ꯑꯔꯤꯕ ꯊꯝꯖꯤꯟꯕꯁꯤꯡꯗꯨ ꯆꯥꯕ ꯉꯝꯂꯣꯏꯗꯕꯅ ꯇꯥꯏꯊꯣꯛꯄ ꯂꯥꯛꯑꯝꯃꯤ꯫ ꯐꯧꯕꯣꯠ ꯕꯣꯔꯥ 20ꯃꯨꯛ ꯑꯣꯇꯣ ꯑꯅꯤꯗ ꯍꯣꯜꯂꯛꯂꯝꯃꯤ꯫ ꯀꯨꯟꯖꯣꯒ ꯊꯣꯏꯒꯅ ꯁꯅꯥꯌꯥꯏꯗꯤ ꯌꯥꯎꯔꯛꯇꯦ꯫ ꯁꯦꯜ ꯊꯤꯅꯔꯒ ꯇꯞꯂꯤ ꯇꯞꯂꯤ ꯊꯣꯛꯂꯛꯑꯝꯃꯤ꯫ ꯀꯨꯟꯖꯣꯅ ꯑꯃꯨꯛ ꯑꯣꯇꯣ ꯗ꯭ꯔꯥꯏꯚꯔꯗꯨꯗ ꯁꯦꯜ ꯄꯤꯔꯒ ꯗ꯭ꯔꯥꯏꯚꯔ ꯑꯃꯗ ꯍꯥꯏꯔꯛꯏ, "ꯑꯩꯗꯤ ꯗꯨꯀꯥꯟꯒꯤ ꯄꯣꯠ ꯈꯔ ꯂꯧꯗꯧ ꯂꯩ, ꯑꯗꯨꯅ ꯑꯉꯥꯡꯁꯤ ꯌꯨꯝ ꯐꯥꯎꯗ ꯍꯥꯞꯄꯤꯈꯣ꯫" "ꯕꯥ, ꯑꯁꯥꯝ ꯅꯛꯑꯁꯤꯕꯨ ꯑꯗꯨꯝ ꯍꯟꯈ꯭ꯔꯒꯦ ꯕꯥ꯫ ꯕꯥ ꯑꯗꯨꯝ ꯆꯠꯈ꯭ꯔꯣ꯫" "ꯑꯩ ꯌꯥꯔꯗ꯭ꯔꯅꯦ ꯅꯪꯕꯣ?" "ꯌꯥꯅꯤ ꯕꯥ꯫" "ꯑꯁꯥꯏꯗ ꯑꯃꯨꯛ ꯄ꯭ꯔꯣꯒ꯭ꯔꯥꯝ ꯊꯥꯅꯔꯝꯗꯅꯅꯦ, ꯊꯣꯏ ꯅꯪꯒꯤꯁꯤꯕꯨ꯫" "ꯑꯁ, ꯑꯁꯤꯕꯨ ꯃꯄꯥꯅꯤ꯫ ꯅꯣꯏ ꯗꯥꯔꯂꯤꯡꯒꯤ ꯃꯁꯛꯁꯦ ꯎꯕꯗꯅꯦ, ꯀꯅꯥꯝ ꯉꯥꯏꯁꯦꯟ ꯑꯣꯏꯅꯤꯡꯗ꯭ꯔꯦ꯫ ꯑꯗꯨꯅꯅꯦ, ꯌꯨꯝꯒ ꯄꯥꯜꯂꯔꯣꯏ꯫ ꯅꯨꯄꯥꯅ ꯀꯣꯏꯒꯦꯁꯨ ꯍꯥꯏꯕꯤꯔꯛꯇ꯭ꯔꯦ, ꯑꯩꯈꯣꯏ ꯏꯃꯥꯁꯦ ꯎꯕꯗ꯫ ꯃꯆꯥꯅꯦ, ꯆꯤꯡꯂꯝ ꯆꯥꯔꯝꯃꯔꯣꯏ ꯈꯜꯂ ꯃꯥꯜꯂꯦ꯫" ꯕ꯭ꯔꯣꯟꯁꯟꯁꯨ ꯊꯣꯛꯂꯛꯄꯅꯤ꯫ ꯃꯄꯥ ꯃꯆꯥ ꯑꯅꯤꯒꯤ ꯋꯥꯔꯤꯗꯣ ꯇꯥꯕ ꯅꯨꯡꯉꯥꯏꯇꯅ ꯇꯨꯃꯤꯟ ꯇꯥꯔꯝꯃꯤ꯫ ꯆꯨꯝꯅ ꯆꯠꯄ ꯁꯥꯔꯒ, "ꯑꯁꯤꯕꯨ ꯀꯥꯏꯗꯩ ꯊꯦꯡꯅꯔꯨꯏꯅꯣꯕ ꯕꯕꯥꯅ ꯑꯃꯨꯛ? ꯑꯁꯤ ꯅꯠꯇ꯭ꯔꯗꯤ ꯅꯨꯄꯤ ꯑꯝꯇ ꯂꯩꯖꯗ꯭ꯔꯕ ꯈꯪꯗꯦꯅꯦ꯫ ꯃꯁꯛꯅꯦꯅ ꯅꯣꯕꯥꯞ ꯑꯄꯠꯄꯗ ꯃꯤꯅ ꯅꯦꯠꯈꯥꯏꯔꯝꯕ ꯃꯥꯟꯕꯤꯁꯦ꯫" "ꯍꯩ, ꯆꯠ ꯍꯩ, ꯅꯃꯥꯅ ꯆꯦꯜꯂꯤꯅꯤꯅꯦ ꯑꯩꯁꯦ꯫ ꯑꯗꯨꯅ ꯏꯆꯥꯁꯨ ꯅꯨꯄꯥ ꯐꯪꯗ꯭ꯔꯗꯤꯅꯦ, ꯅꯃꯥꯒ ꯇꯥꯅꯧ꯫ ꯌꯥꯝ ꯍꯩꯕꯅꯤ ꯅꯣꯏ ꯅꯃꯥꯗꯤꯅꯦ ꯅꯨꯄꯥ ꯐꯕ꯫ ꯑꯁꯨꯝꯕ ꯏꯅꯦꯝ ꯄꯦꯛꯄ ꯊꯦꯡꯅꯔꯗꯤꯅꯦ, ꯃꯁꯝꯗꯣ ꯈꯨꯗꯥꯡ ꯌꯦꯠꯂꯒ ꯍꯥꯏꯔꯦꯗꯅ, ꯑꯗꯨꯒ ꯇꯣꯏꯂꯦꯠꯇꯅꯦ ꯁꯣ ꯂꯣꯟꯁꯤꯜꯂ ꯊꯝꯒꯦ꯫ ꯑꯩꯈꯣꯏ ꯇꯥꯆꯧꯒꯤ ꯈꯟꯕꯗ ꯌꯥꯝ ꯅꯨꯡꯉꯥꯏꯕꯤꯗꯦ ꯃꯧꯗꯨ꯫ ꯃꯥꯕꯨ ꯃꯅꯤꯄꯨꯔꯗꯕꯨ ꯊꯣꯛꯂꯛꯎ ꯌꯥꯈꯤꯗ꯭ꯔꯅꯦ? ꯅꯥꯀꯦꯟꯊꯥ ꯑꯣꯏꯔꯒ ꯆꯠꯈ꯭ꯔꯕꯗꯨꯕꯣ?" "ꯕꯥ, ꯆꯠꯈ꯭ꯔꯣ ꯆꯣ ꯌꯥꯔꯦ, ꯌꯥꯝ ꯇꯥꯅꯤꯡꯗ꯭ꯔꯦ꯫" ꯊꯣꯏ ꯃꯄꯥꯗ ꯁꯨꯛꯆꯜꯂꯝꯃꯒ ꯍꯟꯈ꯭ꯔꯦ꯫ ꯃꯄꯥꯅ ꯄꯣꯠ ꯆꯩ ꯈꯔ ꯂꯧꯔꯨꯅꯕ ꯁꯣꯔꯣꯛꯂꯣꯝꯗ ꯊꯣꯛꯈꯤ꯫ ꯊꯣꯏꯅ ꯇꯞꯂꯤ ꯇꯞꯂꯤ ꯆꯠꯂꯤꯉꯩꯗ ꯕ꯭ꯔꯣꯟꯁꯟꯅ ꯇꯨꯡꯗꯒꯤ, "ꯍꯨꯏ, ꯂꯩꯁꯥꯕꯤ!" ꯊꯣꯏꯁꯨ ꯃꯅꯤꯡꯗ ꯐꯠ ꯑꯣꯟꯊꯣꯔꯛꯏ꯫ "ꯑꯦ, ꯅꯪꯗꯤ ꯁꯤꯗ ꯀꯩꯗꯧꯔꯝꯃꯤꯕ?" "ꯑꯩꯅ ꯁꯦꯟꯅꯕꯅꯦ ꯊꯕꯛꯁꯦ, ꯑꯗꯨꯏꯅꯦ꯫ ꯁꯤꯗ ꯑꯗꯨꯝ ꯂꯩꯔꯦ, ꯑꯃꯨꯛꯃꯨꯛ ꯑꯁꯣꯝꯗ ꯍꯟꯕ ꯅꯠꯇꯅ꯫ ꯅꯪꯗꯤ ꯅꯣꯡꯃꯇ ꯎꯗꯦ, ꯀꯥꯏ ꯂꯣꯠꯂꯨꯒꯦ?" "ꯁꯛ ꯐꯖꯕꯅꯤꯅ ꯃꯤꯁꯧ ꯆꯪꯅꯤꯅꯅꯦ, ꯇꯨꯃꯤꯟ ꯂꯣꯠꯄ ꯁꯨꯝ꯫ ꯃꯄꯥꯟ ꯊꯣꯛꯄ ꯀꯤꯔꯕ ꯃꯤꯅ ꯀꯣꯏꯒꯦꯅ ꯀꯣꯏꯇꯥꯟꯅꯔꯛꯀꯅꯤ ꯍꯥꯏꯗꯅ꯫" "ꯍꯩꯅꯥ, ꯑꯗꯨꯝꯕ ꯅꯨꯄꯤꯗꯨꯅꯤꯅꯦ ꯑꯩꯅ ꯌꯥꯝ ꯄꯥꯝꯃꯤꯁꯦ꯫ ꯅꯣꯏ ꯏꯝꯐꯥꯜ ꯃꯆꯥꯁꯤꯡꯁꯦ ꯋꯥꯉꯥꯡ ꯁꯉꯥꯡꯗꯤ ꯑꯣꯟꯊꯣꯛꯅ ꯍꯩꯈ꯭ꯔꯦꯗ꯫ ꯅꯨꯄꯤ ꯃꯥꯡꯍꯟꯕꯁꯨ ꯌꯥꯝ ꯍꯩ ꯍꯥꯏꯕꯅꯤ꯫" ꯁꯤꯗꯤ ꯗꯥꯏꯔꯦꯛꯀꯤ ꯃꯤꯅꯤꯅ꯫ ꯕ꯭ꯔꯣꯟꯁꯟꯗꯨ ꯃꯨꯔꯨꯝ ꯃꯨꯔꯨꯝ ꯁꯣꯜꯂꯤ꯫ "ꯑꯣ, ꯀꯩ ꯍꯥꯏꯕꯅꯣ?" "ꯍꯥꯏꯗꯦ, ꯑꯩꯈꯣꯏꯗꯤ ꯆꯝꯖꯕ ꯄꯥꯈꯪꯅꯤ ꯍꯥꯏꯕ꯫" "ꯂꯩꯍꯧꯔꯣꯀꯣ ꯅꯥꯎ, ꯆꯦ ꯍꯟꯈ꯭ꯔꯒꯦ꯫ ꯃꯤꯅ ꯎꯔꯒ ꯑꯃꯨꯛ ꯀꯣꯏꯅꯕ ꯃꯥꯟꯈꯤꯅꯤ꯫" ꯏꯁ, ꯏꯔꯥꯡꯒ ꯍꯧꯖꯤꯜꯂꯦ꯫ ꯀꯩꯁꯨ ꯈꯪꯖꯗꯕ ꯑꯩꯁꯤꯗ꯫ ꯊꯣꯏ ꯇꯥꯁꯟꯅꯗꯕꯤ ꯒꯝ ꯒꯝ ꯆꯠꯈꯤ꯫ ꯕ꯭ꯔꯣꯟꯁꯟꯁꯨ ꯂꯦꯞꯂꯒ ꯌꯦꯡꯍꯧꯏ꯫ ꯌꯥꯆꯪꯂꯛꯄ ꯃꯇꯝꯅꯤ꯫ ꯑꯆꯥꯔꯥꯅ, "ꯏꯃꯥ ꯙꯨꯛꯇꯣ ꯊꯥꯜꯂꯛꯑꯒꯦ, ꯅꯪ ꯑꯗꯨꯝ ꯂꯩꯐꯝ ꯊꯣꯛꯄ ꯂꯩꯌꯨꯅꯦ꯫" "ꯏꯃꯥ, ꯁꯨꯝ ꯀꯩꯁꯨꯝ ꯇꯧꯗꯕꯗꯣ ꯅꯨꯡꯉꯥꯏꯇꯦ ꯇꯧꯕꯅꯤ꯫" "ꯁꯦ, ꯁꯦ, ꯁꯦ, ꯑꯗꯨ ꯑꯣꯏꯔꯒꯅꯦ, ꯇꯦꯔꯦꯁ ꯃꯊꯛꯇ ꯆꯠꯄꯤ ꯁꯥꯟꯅꯧꯆꯣ, ꯋꯥꯀꯤꯡ ꯑꯣꯏꯅ꯫ ꯊꯕꯛꯇꯤ ꯌꯥꯎꯕꯅꯦ ꯁꯨꯛꯌꯥ ꯍꯦꯛ ꯌꯥꯔꯔꯣꯏ꯫" ꯇꯝꯅꯥꯁꯨ ꯑꯣꯏꯔꯔꯣꯏ ꯈꯪꯕꯅ ꯀꯥꯔꯣꯝꯗ ꯀꯥꯈꯠꯂꯛꯏ꯫ ꯐꯣꯟꯗꯣ ꯃꯦꯠꯀꯦ ꯇꯧꯕꯗ ꯃꯤꯁ ꯀꯣꯜ ꯇꯔꯨꯛ ꯂꯩꯔꯝꯃꯤ ꯖꯣꯔꯖꯀꯤ꯫ ꯀꯣꯜ ꯕꯦꯛꯇꯨ ꯁꯠ ꯇꯧꯁꯜꯂꯤ꯫ ꯄꯥꯏꯔꯛꯇ꯭ꯔꯦ, ꯑꯃꯨꯛꯀ ꯍꯟꯖꯤꯟꯅ ꯇꯧꯁꯤꯜꯂꯤ꯫ "ꯍꯜꯂꯣ, ꯗꯗꯥ, ꯑꯩ ꯇꯥꯍꯧꯗ꯭ꯔꯦ, ꯃꯤꯁ ꯀꯣꯜ ꯃꯌꯥꯝ ꯑꯃ ꯂꯩꯔꯝꯃꯤ꯫" "ꯇꯧꯅꯤ ꯅꯪꯗꯤ꯫ ꯊꯕꯛ ꯈꯔ ꯊꯦꯡꯉꯛꯀꯅꯤ ꯍꯥꯏꯒꯦ ꯇꯧꯕꯅꯤ꯫ ꯑꯗꯨꯒ ꯀꯩ ꯆꯥꯅꯤꯡꯒꯦꯁꯨ ꯍꯪꯒꯦꯅ ꯇꯧꯕꯅꯤ꯫ ꯍꯜꯂꯛꯄꯗ ꯂꯩꯔꯛꯀꯦ꯫" "ꯀꯩꯝ ꯆꯥꯅꯤꯡꯗ꯭ꯔꯦ꯫ ꯑꯗꯣ ꯀꯌꯥꯝ ꯊꯦꯡꯉꯛꯇꯣꯏꯅꯣ?" "ꯄꯨꯡ 8ꯃꯨꯛꯇꯤ ꯇꯥꯔꯅꯤ ꯉꯁꯤꯗꯤ꯫" "ꯊꯦꯡꯃꯜꯂꯤ꯫ ꯆꯥꯛ ꯄꯨꯟꯅ ꯆꯥꯕ ꯅꯪꯅꯕ ꯂꯥꯛꯄꯤꯕ ꯌꯥꯔꯣꯏꯗ꯭ꯔꯣ?" "ꯌꯥꯕ꯭ꯔꯥ ꯌꯦꯡꯒꯦ꯫ ꯐꯔꯦ, ꯊꯝꯃꯣꯏꯀꯣ꯫" "ꯍꯣꯏ꯫" ꯊꯝꯂꯦ ꯐꯣꯟꯗꯣ꯫ ꯑꯃꯨꯛ ꯅꯣꯡꯃꯤ ꯅꯣꯡꯃꯤ ꯈꯥꯏꯒꯦ ꯈꯟꯅ ꯑꯃꯨꯛ ꯀꯣꯜ ꯇꯧꯁꯤꯜꯂꯛꯏ꯫ "ꯀꯩ ꯋꯥꯠꯂꯒꯦ?" "ꯉꯁꯤꯁꯦ ꯊꯕꯛ ꯌꯥꯝ ꯆꯤꯜꯂꯦ, ꯋꯥꯏ꯫ ꯑꯗꯨꯅ ꯏꯅꯔꯖꯤ ꯈꯤꯇ ꯍꯥꯞꯄꯤꯔꯛꯄ ꯌꯥꯒꯗ꯭ꯔꯣ?" "ꯌꯥꯔꯣꯏ꯫" "ꯐꯠꯇꯕꯤ꯫" "ꯍꯥꯎ?" "ꯇꯝꯅꯥ꯫" "ꯑꯁ, ꯋꯥ ꯁꯨꯝ ꯉꯥꯡ ꯂꯩ꯫ ꯁꯠ ꯁꯠ ꯊꯕꯛ ꯂꯣꯏꯁꯤꯜꯂꯒ ꯍꯜꯂꯛꯑꯣ꯫ ꯆꯥꯛ ꯆꯥꯗꯕꯤ ꯉꯥꯏꯔꯝꯗꯣꯏꯅꯦ ꯑꯩ꯫" "ꯍꯣꯏ, ꯍꯣꯏ, ꯂꯣꯏꯁꯤꯜꯂꯒꯦ꯫ ꯊꯝꯃꯦꯀꯣ꯫" ꯇꯝꯅꯥꯁꯨ ꯅꯣꯡꯃꯤ ꯅꯣꯡꯃꯤ ꯐꯣꯟ ꯀꯛꯊꯠꯂꯤ꯫ ꯁꯠ ꯑꯃꯨꯛ ꯍꯟꯖꯤꯟꯅ ꯇꯧꯔꯛꯄꯗꯨꯁꯨ ꯅꯣꯡꯃꯤ ꯅꯣꯡꯃꯤ ꯄꯥꯏꯈꯠꯂꯤ꯫ "ꯂꯚ ꯌꯨ꯫" "ꯌꯥꯔꯦ, ꯑꯉꯥꯡ ꯑꯄꯤꯛꯄꯒꯤ ꯔꯣꯃꯥꯟꯁ ꯌꯥꯝ ꯃꯥꯜꯂꯦ꯫ ꯊꯝꯃꯦ ꯑꯩ꯫" ꯑꯗꯨ ꯍꯥꯏꯔ ꯑꯃꯨꯛ ꯀꯛꯊꯠꯂꯤ꯫ ꯐꯣꯟꯗꯣ ꯐꯃꯨꯡꯗ ꯊꯝꯂꯒ ꯊꯣꯛꯀꯦ ꯇꯧꯕꯒ ꯑꯃꯨꯛ ꯈꯤꯡꯉꯛꯏ꯫ "ꯍꯜꯂꯣ, ꯀꯅꯥ?" "ꯑꯩꯅꯦ꯫" ꯈꯣꯟꯖꯦꯜ ꯈꯪꯗꯕꯗꯨꯗ ꯅꯥꯀꯣꯡꯗꯒꯤ ꯐꯣꯟꯗꯣ ꯊꯥꯡꯊꯔꯗꯨꯅ ꯅꯝꯕꯔꯗꯨꯗ ꯌꯦꯡꯉꯤ꯫ ꯏꯉꯛ ꯉꯛꯅ ꯅꯥꯀꯣꯡꯗ ꯑꯃꯨꯛ ꯊꯥꯡꯒꯠꯂꯤ꯫ ꯌꯥꯝꯅ ꯇꯞꯅ, "ꯀꯅꯥꯅꯣ? ꯈꯣꯟꯖꯦꯜꯁꯦ ꯂꯥꯛꯁꯤꯟꯕ ꯉꯝꯖꯗ꯭ꯔꯦ꯫" "ꯑꯩꯅꯦ, ꯑꯩ ꯈꯪꯗ꯭ꯔꯕꯣ? ꯃꯤꯁꯛ ꯑꯃ ꯁꯤꯟꯈꯤꯕꯗꯒꯤ ꯑꯩꯒꯁꯦ ꯌꯥꯝ ꯂꯥꯏꯅ ꯀꯥꯎꯊꯣꯛꯈꯤꯕ ꯃꯑꯣꯡꯅꯤꯅꯦ꯫ ꯑꯩꯗꯤ ꯅꯪ ꯅꯨꯡꯁꯤꯃꯟꯕꯒꯤ ꯅꯪꯒꯤ ꯋꯥꯈꯜꯗ ꯄꯣꯊꯥꯐꯝ ꯁꯨꯛꯈꯪ ꯈꯪꯗꯦ꯫ I am jealous of your life, your love, your smile, your ꯅꯪ ꯁꯤꯕ ꯄꯥꯝꯕ꯭ꯔꯥ? ꯑꯩꯅ ꯅꯪ ꯍꯥꯠꯄ ꯉꯝꯃꯣꯏ ꯈꯟꯕ꯭ꯔꯣ? ꯃꯇꯝꯗꯨꯒꯤ ꯀꯞꯆꯦꯠꯄꯤ ꯇꯝꯅꯥꯗꯣ ꯑꯣꯏꯔꯝꯒꯅꯤ ꯈꯜꯂꯤꯔꯥ? ꯅꯪꯒꯤ ꯃꯄꯣꯛ ꯃꯍꯤꯗ ꯅꯪꯗꯤ ꯑꯩꯒꯤ ꯈꯨꯠꯇ ꯁꯤꯌꯨ ꯍꯥꯏꯅ ꯂꯩꯔꯝꯒꯅꯤ꯫ ꯗꯦꯟꯃꯥꯔꯛ, ꯅꯪꯗꯤ ꯑꯩꯒꯤ ꯈꯨꯠꯇꯒꯤ ꯀꯅꯥꯅꯁꯨ ꯀꯟꯕ ꯉꯝꯃꯔꯣꯏ꯫